ꯃꯊꯪꯒꯤ ꯚꯤꯗꯤꯑꯣꯁꯤꯡ ꯌꯦꯡꯅꯕꯒꯤꯗꯃꯛꯇ ꯁꯕꯁꯀ꯭ꯔꯥꯏꯕ ꯇꯧꯕꯤꯔꯝꯃꯨ ꯑꯃꯁꯨꯡ ꯕꯦꯜ ꯕꯇꯟ ꯅꯝꯕꯤꯔꯝꯃꯨ꯫ ꯃꯅꯤꯄꯨꯔꯤ ꯒꯨꯔꯨꯗ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯆꯦꯅꯦꯜ ꯑꯁꯤꯅ ꯉꯁꯤ ꯄꯨꯖꯔꯛꯂꯤꯕ ꯚꯤꯗꯤꯑꯣ ꯑꯁꯤ ꯑꯩꯈꯣꯏꯒꯤ ꯋꯥꯠꯁꯑꯦꯞ ꯒ꯭ꯔꯨꯞꯇ ꯃꯌꯥꯝ ꯄꯨꯟꯅ ꯁꯔꯨꯛ ꯌꯥꯃꯤꯟꯅꯗꯨꯅ ꯄꯩꯁꯥ ꯇꯥꯟꯃꯤꯟꯅꯁꯤ ꯍꯥꯏꯕꯒꯤ ꯒ꯭ꯔꯨꯞ ꯏꯟꯚꯤꯇꯦꯁꯟ ꯂꯤꯡꯛ ꯑꯗꯨ ꯊꯥꯖꯒꯦ ꯍꯥꯏꯗꯨꯅ ꯁꯦꯝꯖꯕ ꯚꯤꯗꯤꯑꯣꯅꯤ꯫ ꯗꯦꯁꯀ꯭ꯔꯤꯞꯁꯟꯗ ꯑꯩꯈꯣꯏꯒꯤ ꯒ꯭ꯔꯨꯞꯀꯤ ꯂꯤꯡꯛ ꯌꯥꯎꯗꯨꯅ ꯂꯩꯖꯔꯦꯀꯣ꯫ ꯁꯤꯗ ꯃꯌꯥꯝ ꯆꯪꯕꯤꯔꯒ ꯃꯌꯥꯝ ꯄꯨꯟꯅ ꯄꯩꯁꯥ ꯇꯥꯟꯃꯤꯟꯅꯁꯤ꯫ ꯒ꯭ꯔꯨꯞꯀꯤ ꯃꯦꯝꯕꯔꯁꯦ ꯍꯧꯖꯤꯛ 30+ ꯀꯨꯝꯕ ꯑꯗꯨꯃꯥꯏꯅ ꯂꯩ꯫ ꯑꯗꯨ ꯌꯥꯝꯅ ꯑꯊꯨꯕ ꯃꯇꯝꯗ ꯃꯦꯟꯁꯤꯜꯂꯒ ꯃꯌꯥꯝ ꯄꯨꯟꯅ ꯄꯩꯁꯥ ꯇꯥꯟꯕ ꯍꯧꯃꯤꯟꯅꯁꯤ꯫ ꯁꯨꯡꯁꯣꯏ ꯁꯣꯏꯗꯅ ꯌꯥꯎꯕꯤꯔꯛꯎ ꯆꯦꯅꯦꯜ ꯑꯁꯤꯗ, ꯑꯗꯨꯒ ꯃꯌꯥꯝ ꯄꯨꯟꯅ ꯆꯥꯎꯈꯠꯄꯗ ꯃꯇꯦꯡ ꯄꯥꯡꯃꯤꯟꯅꯁꯤ꯫ ꯑꯗꯨꯒ ꯍꯦꯟꯅ ꯑꯩꯈꯣꯏꯅ ꯊꯋꯥꯏ ꯌꯥꯎꯅ ꯄꯩꯁా ꯇꯥꯟꯕꯤꯅꯤꯡꯕꯀꯣ, ꯑꯗꯨꯒ ꯕꯤꯠꯀꯣꯏꯟꯒꯤ ꯃꯔꯝꯗꯁꯨ ꯅꯣꯂꯦꯖ ꯈꯔ ꯂꯩꯕꯤꯕ ꯀꯥꯡꯕꯨꯁꯤꯡꯅ ꯍꯦꯟꯅ ꯌꯥꯎꯍꯟꯖꯅꯤꯡꯉꯤ꯫ ꯃꯔꯝꯗꯤ ꯑꯩꯈꯣꯏ ꯃꯌꯥꯝ ꯄꯨꯟꯅ ꯕꯤꯠꯀꯣꯏꯟꯒꯤ ꯃꯔꯝꯗꯁꯨ ꯅꯩꯅꯃꯤꯟꯅꯁꯤ, ꯑꯗꯨꯒ ꯑꯣꯟꯂꯥꯏꯟ ꯇ꯭ꯔꯦꯗꯤꯡꯒꯤ ꯃꯔꯝꯗꯁꯨ ꯈꯔ ꯅꯩꯅꯃꯤꯟꯅꯗꯨꯅ ꯃꯌꯥꯝ ꯄꯨꯟꯅ ꯆꯥꯎꯈꯠꯃꯤꯟꯅꯁꯤ ꯍꯥꯏꯗꯨꯅ ꯆꯦꯅꯦꯜ ꯑꯁꯤꯒꯤ ꯈꯨꯠꯊꯥꯡꯗ ꯃꯌꯥꯝꯗ ꯅꯤꯡꯁꯤꯡꯖꯔꯤ꯫ ꯊꯦꯡꯛ ꯌꯨ꯫